ꯌꯦꯡꯉꯨꯅꯦ ꯍꯤꯅꯥꯎ ꯑꯁꯤꯒꯤ ꯐꯨꯔꯤꯠ ꯃꯇꯠ ꯃꯇꯥ ꯂꯤꯠꯄꯤ ꯈꯣꯡꯒ꯭ꯔꯥꯎ ꯍꯥꯞꯄꯦꯟ ꯁꯦꯠꯂꯒ ꯁꯣꯔꯣꯛꯇ ꯀꯣꯏꯆꯠ ꯆꯠꯄꯤ ꯅꯨꯄꯤ ꯑꯁꯦ ꯑꯁꯤꯕꯨ ꯌꯦꯡꯉꯨꯅꯦ ꯃꯤꯅ ꯎꯔꯒ ꯀꯩ ꯍꯥꯏꯅꯗꯣꯏꯅꯣꯕ? ꯍꯣꯏꯅꯦ ꯏꯆꯦ, ꯑꯁꯤꯕꯨ ꯃꯃꯥ ꯃꯄꯥꯅꯒ ꯋꯥꯔꯛꯇꯕ ꯃꯆꯥ ꯑꯣꯏꯖꯥꯠꯂꯥ? ꯍꯣꯏ ꯏꯕꯦꯝꯃ, ꯃꯣꯏ ꯑꯁꯤꯒꯨꯝꯕꯁꯤꯅꯦ ꯋꯥꯔꯛꯇꯕ ꯃꯆꯥ ꯃꯁꯨꯑꯅ ꯍꯥꯏꯅꯔꯤꯁꯦ꯫ ꯑꯩꯈꯣꯏ ꯏꯆꯥ ꯏꯁꯨꯗꯒ ꯃꯇꯧ ꯇꯝꯅꯍꯟꯕ ꯌꯥꯕꯖꯥꯠ ꯅꯠꯇꯦ꯫ ꯑꯗꯨꯅꯅꯦ ꯏꯆꯥꯁꯤꯡꯁꯦ ꯆꯦꯛꯁꯤꯟꯅ ꯁꯦꯟꯅꯔꯒꯅꯦ ꯂꯣꯏꯅꯍꯧꯒꯗꯕꯅꯤꯀꯣ ꯍꯧꯖꯤꯛꯇꯒꯤ ꯍꯧꯅ꯫ ꯏꯆꯦ, ꯑꯩꯈꯣꯏꯕꯨ ꯉꯍꯥꯟꯋꯥꯏ ꯑꯁꯨꯃꯥꯏꯅ ꯇꯧꯔꯛꯄ꯭ꯔꯥꯅꯦ? ꯇꯧꯔꯛꯑꯝꯃꯣꯏꯗ ꯏꯆꯦ꯫ ꯍꯧꯖꯤꯛꯀꯥꯟꯒꯤ ꯑꯉꯥꯡꯁꯤꯡꯁꯤꯅꯅꯦ ꯑꯃꯨꯛꯇꯣꯏꯕ ꯌꯦꯡꯅꯤꯡꯗꯕꯅꯅꯦ ꯂꯣꯏꯔꯦ ꯏꯆꯦ꯫ ꯃꯤꯠꯀꯥꯁꯦ ꯌꯥꯝꯅ ꯅꯥꯈ꯭ꯔꯕ ꯖꯥꯠꯅꯤ꯫ ꯑꯥꯏ ꯗ꯭ꯔꯣꯞꯄꯨ ꯍꯥꯞꯄꯒꯅꯦ ꯆꯠꯂꯁꯤꯔ ꯈꯪꯗꯦ ꯏꯆꯦ꯫ ꯏꯅꯥꯎ ꯑꯁꯤꯕꯨ ꯇꯥ ꯆꯥꯎꯕꯒ ꯏꯆꯦ ꯇꯣꯝꯕꯤꯒꯒꯤ ꯃꯆꯥꯅꯨꯄꯤꯗꯨ ꯅꯠꯇ꯭ꯔꯣ? ꯑꯩꯗꯤ ꯉꯁꯥꯏꯗꯒꯤ ꯐꯖꯅꯕꯨ ꯌꯦꯡꯉꯨꯗꯦꯅꯦ꯫ ꯍꯣꯏꯅꯦ ꯏꯆꯦ, ꯑꯩꯁꯨ ꯐꯖꯅꯕꯨ ꯃꯨꯟꯅꯕꯨ ꯌꯦꯡꯁꯤꯟꯗꯦꯅꯦ꯫ ꯏꯆꯦ ꯇꯣꯝꯕꯤꯒ ꯇꯥ ꯆꯥꯎꯕꯒꯗꯨꯕꯨ ꯉꯥꯎꯕꯨ ꯉꯥꯎꯔꯖꯥꯠꯂ ꯍꯥꯏꯕ? ꯃꯆꯥꯅꯨꯄꯤꯁꯤꯕꯨ ꯐꯤꯖꯦ ꯆꯥꯛꯁꯦꯠꯀ ꯑꯝꯇ ꯌꯦꯡꯁꯤꯟꯗ꯭ꯔꯤꯁꯤꯕꯣ? ꯏꯅꯥꯎ ꯅꯪꯕꯨꯅꯦ ꯂꯩꯀꯥꯏꯒꯤ ꯃꯤ ꯐꯠꯇꯦ꯫ ꯁ꯭ꯋꯥꯏꯗꯅꯦ ꯌꯥꯝ ꯀꯨꯏꯅ ꯃꯤ ꯋꯥ ꯉꯥꯡꯅꯔꯣꯏꯁꯤ꯫ ꯃꯤ ꯋꯥ ꯉꯥꯡꯅꯕ ꯂꯣꯏꯁꯤꯟꯗꯕꯁꯦ ꯏꯆꯦꯗꯤ ꯇꯨꯝꯕꯁꯨ ꯌꯥꯗꯦ, ꯆꯥꯕꯁꯨ ꯌꯥꯗꯦ꯫ ꯑꯗꯨꯅꯅꯦ ꯃꯤ ꯋꯥ ꯃꯈꯥ ꯆꯠꯊꯕ ꯑꯣꯏꯅ ꯑꯩꯈꯣꯏꯗꯔꯥ ꯅꯠꯇ꯭ꯔꯒꯅ ꯅꯣꯏꯗꯔꯥ ꯑꯃ ꯉꯥꯡꯅꯔꯨꯁꯦꯃꯤ ꯅꯪꯕꯨ꯫ ꯍꯩꯃꯥ ꯏꯆꯦ, ꯑꯩꯗꯤ ꯏꯀꯥꯎꯕꯨ ꯀꯥꯎꯔꯦ꯫ ꯅꯣꯏ ꯅꯅꯥꯎꯄꯥꯅꯅꯦ ꯍꯩ ꯔꯥ ꯈꯔ ꯂꯩꯔꯛꯑꯣ ꯍꯥꯏꯕꯅꯦ꯫ ꯍꯩ ꯔꯥ ꯂꯩꯔꯛꯑꯣ ꯍꯥꯏꯕꯒꯥꯗꯣ ꯏꯆꯦꯒ ꯃꯤ ꯋꯥ ꯉꯥꯡꯅꯔꯤꯉꯩꯗ ꯂꯣꯏꯅ ꯀꯥꯎꯔꯦ ꯏꯆꯦ꯫ ꯏꯆꯦ, ꯑꯩ ꯆꯠꯂꯒꯦ꯫ ꯅꯅꯥꯎꯄꯥꯅꯅꯦ ꯑꯃꯨꯛꯇꯣꯏꯕ ꯉꯥꯡꯕꯗ ꯆꯩꯕꯗ ꯂꯣꯏꯔꯅꯤ꯫ ꯏꯆꯦ ꯆꯠꯂꯒꯦꯀꯣ꯫ ꯍꯣꯏ ꯏꯅꯥꯎ, ꯅꯪꯁꯨ ꯆꯪꯅꯕ ꯇꯧꯔꯣ꯫ ꯏꯆꯦꯁꯨꯅꯦ ꯆꯪꯉꯒꯦ꯫ ꯅꯣꯏꯅ ꯇꯩꯅ ꯑꯩꯁꯨ ꯉꯥꯡꯕꯅ ꯂꯣꯏꯔꯅꯤ꯫ ꯏꯆꯦ ꯆꯪꯉꯒꯦꯀꯣ꯫ ꯃꯤ ꯋꯥꯗꯣ ꯍꯌꯦꯡ ꯑꯃꯨꯛ ꯃꯈꯥ ꯉꯥꯡꯅꯔꯁꯤ꯫ ꯀꯔꯤꯅꯣ ꯑꯩꯈꯣꯏ ꯄꯥꯕꯨꯡꯅ ꯉꯁꯤ ꯑꯁꯨꯛ ꯁꯥꯡꯅ ꯂꯩꯔꯝꯃꯤꯁꯤꯕꯨ ꯀꯔꯤ ꯇꯧꯕ ꯌꯥꯎꯔꯒꯦ? ꯅꯠꯇ꯭ꯔꯒꯅ ꯃꯣꯏ ꯄꯥꯕꯨꯡꯒꯤꯁꯤꯕꯨ ꯀꯅꯥꯒ ꯈꯠꯅꯔꯤꯅꯣꯕ? ꯃꯃꯥ, ꯑꯩꯅ ꯅꯉꯣꯟꯗ ꯃꯃꯥꯡꯗ ꯍꯟꯖꯤꯟ ꯍꯥꯏꯈ꯭ꯔꯕ ꯅꯠꯇ꯭ꯔꯣ? ꯑꯃꯨꯛ ꯍꯟꯅ ꯃꯤ ꯋꯥ ꯉꯥꯡꯅꯕ ꯆꯠꯄ ꯌꯥꯗꯦ ꯍꯥꯏꯗꯅ꯫ ꯑꯗꯨꯒ ꯀꯔꯤꯒꯤꯅꯣ ꯅꯪꯅ ꯑꯁꯨꯛ ꯌꯥꯝꯅ ꯋꯥꯈꯜ ꯇꯥꯗ꯭ꯔꯤꯕꯁꯤꯕꯨ ꯃꯃꯥ? ꯀꯔꯤꯅꯣ ꯃꯣꯏ ꯄꯥꯕꯨꯡꯅ ꯉꯥꯡꯕꯤꯔꯤꯗꯨꯕꯣ? ꯃꯣꯏ ꯄꯥꯕꯨꯡꯒꯤ ꯋꯥꯗꯣ ꯇꯥꯕ ꯌꯥꯕ ꯋꯥ ꯑꯝꯇ ꯌꯥꯎꯗ꯭ꯔꯦꯀꯣ꯫ ꯍꯣ, ꯑꯩꯅ ꯍꯧꯖꯤꯛ ꯆꯠꯂꯨꯔꯤꯕꯁꯦ ꯄꯣꯠ ꯂꯩꯕ ꯆꯠꯂꯨꯔꯤꯕꯅꯤ꯫ ꯄꯣꯠ ꯂꯩꯕ ꯍꯜꯂꯛꯄꯗꯅꯦ ꯃꯣꯏꯒꯤ ꯑꯁꯤꯒꯤ ꯃꯧ ꯑꯇꯣꯝꯕꯤꯗꯣ ꯑꯗꯨ ꯊꯦꯡꯅꯗꯅ ꯋꯥꯔꯤ ꯉꯥꯏꯍꯥꯛꯇꯪ ꯁꯥꯟꯅꯔꯨꯕꯗ ꯈꯔ ꯊꯦꯡꯈꯤꯕꯒꯤ ꯋꯥꯅꯤ꯫ ꯁꯤꯗ ꯀꯔꯤꯒꯤꯅꯣ ꯃꯣꯏ ꯄꯥꯕꯨꯡꯅ ꯑꯗꯨꯛ ꯌꯥꯝꯅ ꯁꯥꯎꯔꯤꯗꯨꯕꯣ? ꯑꯩꯗꯤ ꯃꯣꯏ ꯄꯥꯕꯨꯡꯁꯦ ꯃꯤꯒ ꯈꯠꯅꯔꯤꯕꯣꯏ ꯅꯤꯡꯉꯨꯔꯦ꯫ ꯑꯗꯨꯒ ꯃꯣꯏ ꯄꯥꯕꯨꯡꯗꯤ ꯑꯩꯉꯣꯟꯗ ꯁꯥꯎꯕ ꯑꯣꯏꯕꯤꯔꯦꯀꯣ꯫ ꯃꯃꯥ, ꯅꯪꯅ ꯍꯥꯏꯔꯤꯕ ꯋꯥꯗꯣ ꯑꯇꯩꯗ ꯍꯥꯏꯔꯕꯗꯤ ꯐꯩ, ꯑꯗꯨꯕꯨ ꯅꯪꯒꯤ ꯅꯒꯨꯟ ꯈꯪꯂꯕ ꯑꯩꯉꯣꯟꯗ ꯅꯪꯅ ꯑꯗꯨꯃꯥꯏꯅ ꯍꯥꯏꯖꯤꯜꯂꯤꯕꯗꯨ ꯀꯔꯤꯒꯤꯅꯣ? ꯊꯕꯛ ꯆꯠꯊꯣꯛꯄ ꯃꯇꯝꯗ, ꯀꯔꯤꯅꯣꯝꯃ ꯆꯠꯊꯣꯛꯄ ꯃꯇꯝꯗ ꯅꯪꯅ ꯃꯤ ꯋꯥ ꯉꯥꯡꯅꯗ꯭ꯔꯕꯗꯤ ꯂꯣꯏꯔꯦꯅꯦ ꯍꯥ? ꯃꯃꯥ, ꯇꯥꯕ ꯌꯥꯕ ꯋꯥ ꯈꯔꯁꯨ ꯉꯥꯡꯉꯨꯀꯣ ꯃꯃꯥꯅ꯫ ꯍꯣ, ꯃꯣꯏ ꯄꯥꯕꯨꯡꯒꯤ ꯋꯥꯗꯨꯅꯤꯅꯦ ꯃꯤꯅ ꯇꯥꯔꯒ ꯑꯩꯈꯣꯏꯁꯦ ꯂꯥꯟꯅ ꯂꯧꯅꯕ ꯋꯥꯅꯤ꯫ ꯃꯣꯏ ꯄꯥꯕꯨꯡꯒꯤ ꯋꯥꯗꯣ ꯈꯤꯠ ꯉꯥꯡꯕꯤꯔꯅꯨ꯫ ꯑꯩꯈꯣꯏꯅ ꯉꯥꯡꯉꯤꯕ ꯋꯥꯁꯦ ꯑꯆꯨꯝꯕ ꯑꯁꯦꯡꯕ ꯉꯥꯛꯇꯅꯤ꯫ ꯑꯩꯈꯣꯏꯅ ꯃꯤ ꯋꯥ ꯉꯥꯡꯅꯔꯤꯕꯁꯦ ꯑꯔꯥꯟꯕ ꯋꯥꯗꯤ ꯀꯩꯁꯨ ꯉꯥꯡꯅꯗꯕꯅꯤ꯫ ꯌꯦꯡꯉꯨꯅꯦ ꯏꯆꯦ ꯄꯤꯁꯛꯀꯤ ꯃꯆꯥꯅꯨꯄꯥꯗꯨꯅ ꯇꯧꯔꯤꯗꯣ ꯑꯉꯥꯡ ꯏꯑꯣꯏ ꯍꯦꯛ ꯑꯣꯏꯒꯩ ꯌꯨ ꯊꯛꯇꯅ ꯅꯤꯁꯥ ꯄꯨꯁꯥ ꯆꯥꯗꯅ ꯇꯧꯔꯤꯗꯣ ꯃꯗꯨꯁꯤꯡꯗꯣ ꯈꯤꯇꯪꯇ ꯑꯣꯏꯔꯕꯁꯨ ꯁꯦꯝꯗꯣꯛꯄ ꯉꯝꯅꯕ ꯍꯥꯏꯗꯅ, ꯃꯈꯣꯏꯅ ꯇꯥꯔꯒ ꯒ꯭ꯌꯥꯟ ꯈꯤꯖꯤꯛꯇꯪ ꯑꯣꯏꯔꯁꯨ ꯇꯥꯅꯕ ꯍꯥꯏꯗꯅ ꯃꯤꯋꯥꯁꯦ ꯉꯥꯡꯅꯅꯤꯡꯗ ꯉꯥꯡꯅꯔꯤꯕꯅꯤ ꯃꯣꯏ ꯄꯥꯕꯨꯡ꯫ ꯃꯣꯏ ꯄꯥꯕꯨꯡꯅꯅꯦ ꯈꯪꯁꯨ ꯈꯪꯗꯅꯅꯦ ꯋꯥꯗꯣ ꯈꯤꯠ ꯉꯥꯡꯕꯤꯔꯅꯨꯀꯣ꯫ ꯃꯃꯥ, ꯅꯪꯅ ꯉꯥꯡꯕ ꯌꯥꯏ ꯍꯥꯏꯗꯅ ꯉꯥꯛꯇ ꯉꯥꯡꯕꯗꯣ ꯉꯥꯡꯒꯅꯨꯅꯦ ꯃꯃꯥ꯫ ꯅꯪꯒꯤ ꯅꯒꯨꯟꯕꯨ ꯑꯩꯅ ꯀꯔꯤꯒꯤ ꯈꯪꯉꯣꯏꯗꯧꯔꯤꯕꯅꯣ ꯃꯃꯥ? ꯍꯥꯏ, ꯌꯦꯡꯅꯤꯡꯗꯦ꯫ ꯆꯪꯉꯨ ꯏꯃꯨꯡꯗ꯫ ꯅꯆꯥꯁꯤꯡꯗꯣ ꯀꯞꯇꯨꯅ ꯂꯩꯍꯧꯔꯕꯅꯤ, ꯆꯪꯉꯨ꯫ ꯀꯩꯅꯤꯒꯦ ꯁꯤꯗꯤ? ꯑꯁ, ꯃꯣꯏ ꯄꯥꯕꯨꯡꯁꯦ ꯑꯃꯨꯛꯇ ꯇꯨꯃꯤꯟꯅ ꯂꯩꯌꯨ ꯍꯥꯏꯕ꯫ ꯃꯤꯅ ꯇꯥꯔꯒꯅꯦ ꯍꯥꯟꯅꯗꯒꯤ ꯍꯧꯅ ꯐꯠꯇꯅ ꯎꯕꯅꯦ, ꯑꯃꯨꯛꯀ ꯍꯦꯟꯅꯅꯦ ꯐꯅ ꯎꯔꯔꯣꯏ ꯍꯥꯏꯕ꯫ ꯑꯃꯨꯛꯇ ꯂꯦꯞꯄꯤꯌꯨ ꯀꯩꯗꯧꯔꯒꯦ ꯋꯥ ꯉꯥꯡꯕꯗꯣ? ꯍꯥꯏ ꯃꯃꯥ, ꯅꯪꯒꯤ ꯅꯒꯨꯟ ꯑꯩ ꯈꯪꯉꯤꯀꯣ꯫ ꯅꯪꯅ ꯅꯆꯥꯁꯤꯡꯁꯦ ꯂꯪꯊꯣꯛꯑꯝꯃꯒ ꯉꯁꯥꯏꯗꯒꯤ ꯃꯤ ꯋꯥ ꯉꯥꯡꯅꯕ ꯆꯠꯈ꯭ꯔꯒ ꯍꯧꯖꯤꯛꯇ ꯍꯜꯂꯛꯑꯒ ꯅꯪꯅ
Sida, what the past haduna, Nagi Banine ha. Changusong, Nasa Singo, Cup na Lady Bani. Mamma ne hide na massaging this henna bagam the Kang de never said. Changusong, Nasa Singo, Henna Mama. Haima, Kainiki Moi Pabung Yuasitia. Moi Pabung Sidine, assume Mangata, cotton hanganga adana. Moi Pabung Gawang na Basitine, Ambazate. Moi Pabung ne, swai the ngang get a ngang with Ali Horo. I need assassin dong the Kim Wige. Karino, Moi Pabung to be Siva. Ningo Sako Buggy Pao Habiru to Haraga, Karino, Moi Pabung na, Mong Donarim Disiva. Kay lady having Moi Pabung. Mama, I never give a say, a time around in a day. Nangina Chanupi aduna, Mayumukai Palaga, Miwang of a Purga Hidaga Mana. Like I give me Kudima, once in Naragam, Miwang aduna lady. So sing as Zuzu. Kaya the one, Ladam Gataba, Mama do Kanmada. Adugi Kanmadane, I say, why even in name, Mama? I send him my Pabung. Nangin na san to be him a dog, Yamuna Kangi. Nangin na san Piduna, to palm you do the Torunga Dabada. Adi, Kalubada, Mamma, Mimum. Nasan Pintunaga, Miwang no 170. Nian Padanaga, Karim Tangabang Zetabani. Adine, Madui Kanbada, Isasi, Nepam Sapum, Kang Germany Magabu. My name of Putuna Tangi Zeramabati, Carlos Hukagadaba. Adusan na Jido. Ako inikatang layba aduda. Mana miwang na basato na layraga. Nayan pa ado na tawgador basi karino. Masa ama yawda na. Masa ado sinaraga layba ito pasunati. Ay dine, ako imong kanwada. Yam na wari mo ikaw. Kariso kaluna no mama. Na chan pigi sunda chan pigi thopa. Marani tawdarani. Hayeng ay Magi ningon sako pao haiba jet ka doriban. Magi ningon sako pao haiba jet ba asida. Wakal tana na ba, yan tana na ba, ay napazana hayra magi mama. Hayi nga tahaw walaga jet ka doribanina. Ngan tana tumda ba yaroy mama. Ay tumba sangagi ko mama. Hoy ni ima, hande hona akoy chedo miwangang na bayang pamane. Mayung panrakanda khara hengala bazaro. Itay na khara pangzabane. Sumi, isa tumbi na haiba, yam sumi. Nasidu naga miwang na pamane. Lekay juda masi, miwa pandi haiba na sega kaira malini nangbo. Nakoy na tay naga, mana hairi kudingi yabane. Makoy kanmada ahidi, ahinga tumba, yadrabani bema. Ima, pabungdo handak Ningol Chakobagi pau pi chatui notro aduda akhoi icheda gyan tana ba phasana haihalamase Nakoy baba to Ningol Chakobagi pau haiba chetkani haiban Nasi ngawi duna karibu hairakadabdo khangde Imusigi leita lairabadi nasi na karim ta khangoi Nasi haibu si hapu washing machine hapu sana hapu paisa hapu Si katani mana haigedaba haibu imadi wahaba na loire nasi rui khanmat Ima tumasi pabungdusu tumba sangkhare hayeng ayukti Ningol Chakobagi pau pi chatui nina pabungdusu khara sak pijaraga thakhidaba yaro